ꯇꯥꯕꯤꯔꯤꯕ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯇꯔꯪ ꯂꯩꯃ ꯍꯥꯏꯕ ꯋꯥꯔꯤ ꯑꯃꯒꯤ ꯑꯍꯥꯟꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯇꯝ ꯑꯃꯗ ꯌꯥꯝꯅ ꯂꯥꯏꯔꯕ ꯅꯤꯄꯥ ꯃꯆꯥ ꯑꯃ ꯂꯩꯔꯝꯃꯤ꯫ ꯃꯍꯥꯛ ꯌꯥꯝꯅ ꯙꯔꯃ ꯂꯩꯕ ꯖꯤꯕꯁꯤꯡꯕꯨ ꯅꯨꯡꯁꯤꯖꯕ ꯃꯤꯁꯛ ꯑꯃ ꯑꯣꯏꯔꯝꯃꯤ꯫ ꯃꯥꯅ ꯊꯕꯛ ꯁꯨꯕ ꯆꯠꯄ ꯈꯨꯗꯤꯡꯃꯛꯇ ꯖꯤꯕꯁꯤꯡꯕꯨ ꯁꯣꯛꯈꯤꯒꯗ꯭ꯔꯥ ꯍꯥꯏꯅ ꯃꯇꯝ ꯂꯩꯕ ꯈꯤꯕꯤꯛꯇ ꯆꯦꯛꯁꯤꯟꯅ ꯍꯣꯠꯅꯗꯨꯅ ꯂꯩꯔꯝꯃꯤ꯫ ꯃꯍꯥꯛꯀꯤ ꯃꯃꯤꯡ ꯑꯗꯝ ꯍꯥꯏꯅ ꯀꯧꯏ꯫ ꯅꯣꯡꯃ ꯃꯥꯅ ꯂꯧ ꯁꯨꯕ ꯆꯠꯄꯗ ꯂꯤꯟ ꯑꯃꯅ ꯍꯪꯉꯣꯏ ꯑꯃ ꯐꯥꯔꯗꯨꯅ ꯍꯪꯉꯣꯏ ꯑꯗꯨꯅ ꯃꯥꯕꯨ ꯀꯟꯕꯤꯌꯨ ꯀꯟꯕꯤꯌꯨ ꯍꯥꯏꯅ ꯀꯟꯅ ꯀꯟꯅ ꯂꯥꯎꯔꯗꯨꯅ ꯇꯥꯏꯕꯪ ꯖꯤꯕꯁꯤꯡ ꯇꯥꯅꯕ ꯀꯧꯔꯝꯃꯤ꯫ ꯍꯪꯉꯣꯏꯅ ꯀꯟꯅ ꯂꯥꯎ ꯈꯣꯡꯗꯨꯅ ꯀꯧꯔꯤꯕꯗꯨ ꯑꯗꯝꯅ ꯇꯥꯔꯗꯨꯅ ꯍꯪꯉꯣꯏꯒꯤ ꯈꯣꯟꯖꯦꯜꯒꯤ ꯃꯅꯥꯛ ꯇꯝꯅ ꯆꯪꯁꯤꯜꯂꯛꯇꯨꯅ ꯃꯥꯅ ꯀꯟꯅ ꯂꯥꯎꯔꯤꯕꯁꯤ ꯀꯔꯤ ꯇꯧꯔꯕꯒꯦ ꯈꯟꯗꯨꯅ ꯊꯤꯔꯛꯂꯦ꯫ ꯃꯗꯨꯗ ꯂꯤꯟ ꯑꯃꯅ ꯍꯪꯉꯣꯏ ꯑꯗꯨꯕꯨ ꯐꯥꯔꯗꯨꯅ ꯍꯪꯉꯣꯏ ꯑꯗꯨꯅ ꯀꯟꯅ ꯀꯟꯅ ꯂꯥꯎꯕ ꯑꯣꯏꯔꯝꯂꯦ꯫ ꯃꯗꯨ ꯎꯕꯗ ꯑꯗꯝꯅ ꯈꯜꯂꯤ, ꯑꯩꯅ ꯃꯈꯣꯏ ꯑꯅꯤꯃꯛ ꯅꯨꯡꯁꯤ, ꯑꯩꯅ ꯀꯔꯝꯕꯒꯤ ꯃꯤꯆꯪ ꯆꯪꯒꯗꯒꯦ ꯈꯜꯂꯛꯂꯦ꯫ ꯑꯗꯨꯒ ꯑꯁꯨꯝꯅ ꯍꯥꯏꯔꯛꯈꯤ, ꯃꯔꯨꯞ ꯂꯤꯟ, ꯅꯍꯥꯛꯅ ꯃꯥꯕꯨ ꯐꯥꯔꯤꯕꯗꯨ ꯀꯔꯤꯒꯤꯅꯣ? ꯑꯩꯕꯨ ꯅꯨꯡꯁꯤꯕꯤꯗꯨꯅ ꯃꯍꯥꯛꯄꯨ ꯊꯥꯗꯣꯛꯄꯤꯌꯨ꯫ ꯇꯥꯏꯕꯪ ꯃꯤ ꯑꯗꯨꯒꯤ ꯋꯥꯗꯨ ꯇꯥꯔꯒ ꯂꯤꯟ ꯑꯗꯨꯅ ꯍꯥꯏꯔꯛꯈꯤ, ꯃꯔꯨꯞ, ꯅꯪꯅ ꯃꯥꯕꯨ ꯊꯥꯗꯣꯛꯎ ꯍꯥꯏꯅ ꯇꯥꯛꯄꯤꯔꯤ, ꯑꯗꯨꯕꯨ ꯃꯍꯥꯛꯇꯤ ꯑꯩꯒꯤ ꯆꯤꯟꯖꯥꯛꯅꯤ, ꯑꯩꯅ ꯃꯥꯕꯨ ꯐꯥꯗꯨꯅ ꯆꯥꯕꯗ ꯗꯣꯁ ꯂꯩꯇꯦ꯫ ꯂꯤꯟꯒꯤ ꯋꯥꯗꯨ ꯇꯥꯕꯗ ꯇꯥꯏꯕꯪ ꯃꯤ ꯑꯗꯨꯅ ꯍꯥꯏꯔꯛꯈꯤ, ꯃꯔꯨꯞꯅ ꯍꯥꯏꯕꯤꯔꯤꯕ ꯄꯨꯝꯅꯃꯛꯇꯨ ꯂꯣꯏꯅ ꯆꯨꯝꯃꯤ, ꯑꯗꯨꯝ ꯑꯣꯏꯅꯃꯛ ꯃꯔꯨꯞꯀꯤ ꯅꯐꯝꯗ ꯑꯩꯅ ꯃꯔꯨꯞ ꯍꯪꯉꯣꯏ ꯑꯁꯤꯅ ꯑꯩꯒꯤ ꯊꯋꯥꯏ ꯀꯟꯕꯤꯌꯨ, ꯑꯩꯒꯤ ꯊꯋꯥꯏ ꯀꯟꯕꯤꯌꯨ ꯍꯥꯏꯅ ꯍꯟꯅ ꯍꯟꯅ ꯂꯥꯎꯖꯕꯁꯤ ꯇꯥꯔꯨꯔꯒ ꯑꯩꯒꯤ ꯊꯃꯣꯏ ꯑꯁꯤ ꯄꯨꯕ ꯉꯝꯖꯗꯦ꯫ ꯑꯗꯨꯅ ꯃꯔꯨꯞꯅ ꯑꯩꯕꯨ ꯅꯨꯡꯁꯤꯕꯤꯗꯨꯅ ꯉꯁꯤꯗꯗꯤ ꯑꯩꯅ ꯃꯥꯒꯤ ꯊꯋꯥꯏ ꯑꯁꯤꯗꯗꯤ ꯀꯟꯖꯅꯤꯡꯉꯤ꯫ ꯃꯥꯒꯤ ꯃꯍꯨꯠꯇ ꯏꯃꯥꯅ ꯑꯩꯒꯤ ꯆꯥꯅꯕꯅꯤ ꯍꯥꯏꯗꯨꯅ ꯆꯥꯛ ꯏꯟꯁꯥꯡ ꯉꯥꯃꯨ ꯂꯩꯔꯧ ꯍꯥꯞꯄꯤꯔꯛꯏ, ꯃꯗꯨ ꯃꯔꯨꯞꯅ ꯄꯦꯟꯅꯕ ꯆꯥꯕꯤꯔꯣ꯫ ꯃꯔꯨꯞ ꯍꯪꯉꯣꯏ ꯑꯁꯤꯒꯤ ꯊꯋꯥꯏꯗꯗꯤ ꯑꯩꯅ ꯀꯟꯖꯅꯤꯡꯉꯤ ꯍꯥꯏꯖꯔꯛꯈꯤ꯫ ꯇꯥꯏꯕꯪ ꯃꯤ ꯑꯗꯨꯒꯤ ꯋꯥꯗꯨ ꯇꯥꯔꯒ ꯂꯤꯟ ꯑꯗꯨꯅ ꯍꯥꯏꯔꯛꯏ, ꯃꯔꯨꯞ, ꯅꯪꯅ ꯍꯥꯏꯕꯕꯨ ꯃꯔꯨꯞꯀꯤ ꯏꯃꯥꯅ ꯉꯥꯃꯨ ꯂꯩꯔꯧ ꯍꯥꯞꯄꯛꯏ ꯍꯥꯏꯕ ꯅꯠꯇ꯭ꯔꯥ? ꯉꯥꯃꯨ ꯑꯗꯨꯗꯤ ꯖꯤꯕ ꯅꯠꯇꯕ꯭ꯔꯥ? ꯉꯥꯃꯨ ꯑꯗꯨꯕꯨꯅ ꯃꯔꯨꯞꯀꯤ ꯆꯤꯟꯖꯥꯛ ꯑꯣꯏꯔꯤꯕ ꯅꯠꯇꯕ꯭ꯔꯥ? ꯇꯥꯏꯕꯪ ꯃꯤ ꯑꯗꯨꯅ ꯑꯃꯨꯛ ꯍꯥꯏꯔꯛꯈꯤ, ꯃꯔꯨꯞ, ꯉꯥꯃꯨ ꯑꯁꯤꯗꯤ ꯃꯔꯣꯟ ꯊꯣꯛꯇꯕ ꯖꯤꯕꯅꯤ, ꯑꯗꯨꯒ ꯍꯪꯉꯣꯏ ꯑꯁꯤꯗꯤ ꯃꯔꯣꯟ ꯊꯣꯛꯇꯨꯅ ꯃꯥꯒꯤ ꯊꯋꯥꯏ ꯀꯟꯕꯤꯌꯨ ꯍꯥꯏꯅ ꯀꯟꯅ ꯀꯟꯅ ꯂꯥꯎꯗꯨꯅ ꯖꯤꯕꯁꯤꯡ ꯇꯥꯅꯕ ꯂꯥꯎꯔꯤ, ꯑꯗꯨꯅ ꯍꯥꯏꯖꯕꯅꯤ꯫ ꯃꯥꯅ ꯃꯥꯒꯤ ꯊꯋꯥꯏ ꯀꯟꯕꯤꯌꯨ ꯍꯥꯏꯕ ꯋꯥꯐꯝ ꯑꯁꯤ ꯅꯠꯇ꯭ꯔꯕꯗꯤ ꯑꯩꯅ ꯀꯔꯝꯅ ꯇꯥꯒꯅꯤ? ꯑꯗꯨꯅ ꯃꯔꯨꯞꯀꯤ ꯅꯐꯝꯗ ꯀꯟꯕꯤꯌꯨ ꯍꯥꯏꯖꯔꯤꯕꯅꯤ꯫ ꯃꯤ ꯑꯗꯨꯒꯤ ꯋꯥꯗꯨ ꯇꯥꯔꯒ ꯂꯤꯟ ꯑꯗꯨꯅ ꯈꯜꯂꯤ, ꯇꯥꯏꯕꯪ ꯃꯤ ꯑꯁꯤꯅ ꯍꯥꯏꯔꯤꯕꯁꯤ ꯑꯆꯨꯝꯕ ꯈꯔꯗꯤ ꯌꯥꯎꯔꯤ, ꯃꯁꯤꯅ ꯀꯟꯅ ꯂꯥꯎꯗ꯭ꯔꯕꯗꯤ ꯃꯥꯁꯨ ꯇꯥꯔꯔꯣꯏ, ꯑꯩꯅ ꯃꯥꯕꯨ ꯆꯥꯊꯣꯛꯄꯗ ꯗꯣꯁ ꯀꯔꯤꯁꯨ ꯂꯩꯔꯔꯣꯏꯗꯕꯅꯤ꯫ ꯑꯗꯨꯒ ꯃꯤ ꯑꯁꯤꯅꯁꯨ ꯆꯩ ꯑꯃ ꯄꯥꯏꯗꯨꯅ ꯑꯩꯕꯨꯁꯨ ꯐꯨꯗꯨꯅ ꯍꯥꯠꯄ ꯉꯝꯕꯅꯤ, ꯑꯗꯨꯝ ꯑꯣꯏꯅꯃꯛ ꯃꯥꯅ ꯃꯗꯨꯒꯤ ꯃꯍꯨꯠꯇ ꯑꯩꯉꯣꯟꯗ ꯍꯥꯏꯖꯔꯤ꯫ ꯑꯩꯁꯨ ꯃꯥꯅ ꯍꯥꯏꯕꯗ ꯌꯥꯔꯒꯦ ꯈꯟꯗꯨꯅ ꯂꯤꯟ ꯑꯗꯨꯅ ꯍꯪꯉꯣꯏ ꯑꯗꯨꯕꯨ ꯊꯥꯗꯣꯛꯄꯤꯔꯦ꯫ ꯍꯪꯉꯣꯏ ꯑꯗꯨ ꯀꯤꯕꯒ ꯂꯣꯏꯅꯅ ꯆꯣꯡꯗꯨꯅ ꯆꯠꯈ꯭ꯔꯦ꯫ ꯂꯤꯟ ꯑꯗꯨꯕꯨ ꯌꯦꯡꯂꯗꯨꯅ ꯃꯤ ꯑꯗꯨꯅ ꯍꯥꯏꯔꯛꯈꯤ, ꯃꯔꯨꯞ, ꯑꯩꯍꯥꯛ ꯄꯦꯜꯂꯦ, ꯑꯗꯨꯅ ꯏꯃꯥꯅ ꯍꯥꯞꯄꯤꯔꯛꯄ ꯆꯥꯅ ꯊꯛꯅꯕ ꯈꯔ ꯑꯁꯤ ꯑꯩꯈꯣꯏ ꯑꯅꯤ ꯌꯦꯟꯅꯗꯨꯅ ꯆꯥꯃꯤꯟꯅꯔꯁꯤ꯫ ꯇꯥꯏꯕꯪ ꯃꯤꯒꯤ ꯋꯥꯗꯨ ꯇꯥꯔꯒ ꯂꯤꯟ ꯑꯗꯨꯅ ꯃꯥꯕꯨ ꯃꯨꯟꯅ ꯌꯦꯡꯂꯗꯨꯅ, ꯃꯔꯨꯞ, ꯅꯪꯅ ꯑꯩꯕꯨ ꯅꯨꯡꯁꯤꯕꯤꯔꯕꯗꯤ ꯉꯥꯃꯨ ꯑꯗꯨ ꯏꯁꯤꯡꯗ ꯂꯨꯞꯊꯣꯛꯂꯒ ꯑꯃꯇꯪ ꯑꯩꯉꯣꯟꯗ ꯄꯤꯖꯔꯣ, ꯑꯇꯩꯗꯤ ꯃꯔꯨꯞꯀꯤ ꯁꯔꯨꯛ ꯑꯣꯏꯕꯤꯔꯣ ꯍꯥꯏꯔꯛꯈꯤ꯫ ꯃꯤ ꯑꯗꯨꯅ ꯉꯥꯃꯨ ꯑꯔꯧꯕ ꯐꯖꯕ ꯑꯃ ꯏꯁꯤꯡꯗ ꯂꯨꯞꯊꯣꯛꯂꯒ ꯂꯤꯟ ꯑꯗꯨꯗ ꯄꯤꯖꯔꯦ꯫ ꯂꯤꯟ ꯑꯗꯨ ꯃꯗꯨ ꯌꯣꯠꯂꯒ ꯍꯔꯥꯎꯅ ꯍꯥꯏꯔꯛꯈꯤ, ꯍꯥꯎꯈ꯭ꯔꯦꯗ ꯃꯔꯨꯞ, ꯉꯁꯤꯗꯒꯤ ꯑꯩꯈꯣই ꯃꯔꯨꯞ ꯑꯣꯏꯔꯁꯤ ꯍꯥꯏꯗꯨꯅ ꯂꯩꯈꯤ꯫ ꯑꯗꯨꯒ ꯂꯤꯟ ꯑꯗꯨ ꯆꯠꯈ꯭ꯔꯕ ꯃꯇꯨꯡꯗ ꯃꯤ ꯑꯗꯨꯅ ꯆꯥꯕ ꯊꯛꯄ ꯂꯣꯏꯔꯗꯨꯅ ꯄꯣꯊꯥꯗꯨꯅ ꯂꯩꯔꯤꯉꯩꯗ ꯍꯪꯉꯣꯏ ꯑꯗꯨ ꯃꯤ ꯑꯗꯨꯒꯤ ꯃꯅꯥꯛꯇ ꯂꯥꯛꯇꯨꯅ, ꯃꯔꯨꯞ, ꯅꯍꯥꯛꯅ ꯉꯁꯤ ꯑꯩꯒꯤ ꯊꯋꯥꯏ ꯑꯁꯤ ꯀꯟꯕꯤꯔꯕꯅꯤ, ꯑꯩꯍꯥꯛ ꯉꯁꯤꯗꯒꯤ ꯅꯍꯥꯛꯀꯤ ꯃꯔꯨꯞ ꯑꯣꯏꯖꯔꯕꯅꯤ ꯍꯥꯏꯔꯛꯈꯤ꯫ ꯃꯇꯝ ꯑꯗꯨꯗ ꯀꯛꯆꯦꯡ ꯀꯣꯛꯆꯥꯎꯕꯤ ꯈꯔꯁꯨ ꯃꯍꯥꯛꯀꯤ ꯆꯥꯈꯤꯕꯒꯤ ꯂꯨꯈꯥꯛ ꯆꯒꯨꯝ ꯆꯥꯅꯕꯒꯤꯗꯃꯛ ꯃꯔꯤ ꯃꯔꯤ ꯈꯔ ꯂꯥꯛꯂꯝꯃꯤ꯫
Maduda khwaidagi makok oiba ama yauribaduna mi adubu yengladuna hairaki. Marup aikoi su nahakna sakhiba lukhak arembasing asi khara saruge haiduna lawba laklibani. Ngasidagi aikoi su nahaki marup oirabani hairaki. Matamaduda hangoi aduna kakseng khara maraina tap tap phaduna chathokre. Madu mi aduna uraga marup hangoi karino tauribadubu haujikta marupu lenge khayatagi kalhubada mangairi. Aduga aige marup kakseng singa sibu phaduna chathok piribara. Madubu sumbra hanglaki. Hangoi adu wadu tabada marai satting thorakhi. Maduda magi marup kakseng koksaubi lusing badu hangoi gi maya manungda leibadu ui. Taibang mi aduna marup naya manungdagi aigi marup kakseng adu othor u laurakhi. Hangoi aduna maya ka thoktuna leirabada kakseng koksaubi labadu thorakle. Shauraduna hangoi adugi simbanda muktang khangsing siklamlaga laimai thakta songtharakhi. Maduda kakseng aduna su mi adubu magi marup oirage haina yakhri. Asumna mi asigi marup nongma nongmagi asum yam khalakhi. Mahak mapa leiramdi mama lukrabigi masani. Mahakna thabak suriba mafam adu lamhang oina tawi. Mi thoina taramdi. Mafam adudasu yamna phajakraba pukri amasu leirami. Mahakna numit khuding thabak suba chatpada pukri adugi isingdu hek hek naikhairami. Madu uraga mahakna khali. Pukri asibu numit khudingi isingda sanaba jiba khara leiba tare. Makhoina isingsi sumna thaklabadi phai natana kari maramgidamak ising asibu naikhairibano. Asumna khanduna mahak mapuning yamna nungaitana leirakpa kuirabani. Adubu thengnadabana karisu tawba ngamdana mathwai nungaitana leiri. Asumna tawrakpasi matam kuiraklabada mahak haujikti chawraktuna pakhang pharakle. Matam asida nipa asina aina numit khudingi thaksa aduna sizinariba ising asibu naikhairiba sibu nipa oire yaibi mathwai leurage nupi oire aigi taloi singda chalage sari son haina wasakhre. Mag jibabu ningjaba nungsijaba misak oirabasu matam sangna mangonda akaiba pirakpa aduda saukhibadagi mag wasakhre. Magna numit adu mayumdagi sakyom puraduna pukri manakta leiba monsong amagi marumda makutta lirung tian paiduna lumduna leikre. Numit adugi mamsilakpa matamda akasta kariguma ma pairakpagi khonjal tarakhi. Aduga ising aduda jam launa chong tharaktuna masa punamak sengna samthoktuna lei. Mahaktu phajakrabi nupi amagi mortini. Madu ubada mahakna khali. Masidi nupini. Aina sauri bani haiduna tian kaplurabadi ehak nupi hatpagi dos phanglamganida. Aduna di mahakna pukri mapanda kakhalakpa mafi hongwa matamda songsindana pharage khankre. Natrabadi mahak pai khibasu yai. Asumna khanduna leire. Tanja asida nupi asi pukri mapanda kakhatuna mafi akangba hongnaba tawringaida Adam kauba nipa asina sian silaktuna nupi asigi makhwangda kole. Mahak khangkhibadagi sagol onba nanghaudre. Maduda nupi asina mabu yenglaga hairakhi. Karigidamak nahakna aibu pharibano. Aidi mi nate adubu nangna aibu phakhrabanina aihak amuk lai marakta sangba yararoi. Karam tawgani. Nupi adugi wadu taraga mi aduna hairakhi. Karigidamakta aina sizinariba pukri asigi singbu numit khudingi naikhairibano. Ising naikhaiba aduda aina sauduna nipa oiragana yaibi mathwai lauge nupi oiragana taloi singda sange haina wasakhre. Nahak lai oirabasu aina nangbu lauba tare aigi wasak ngangnaba hairakhi. Aduga matau karamna nang lakpa matamda sagol oina pailaklaga isingda chongtharaba matungda mi oiribano. Maram adu aingonda sengna takpiba yaroidra. Nipa adugi wadu taraga sagol oirambi nupi aduna khumjarakhi. Tabi oibungo aihag asi swararengi jagoi sabi apsara haibiduni. Nomagi numit amada laining thawmana aibu magi nakta kauksinbiraga sumna hairakhi. Nahak marta laibakta kumduna
ꯂꯥꯏ ꯅꯤꯡꯂꯤꯕ ꯁꯥꯗꯨ ꯂꯝꯕꯣꯏꯕꯁꯤꯡ ꯑꯁꯤꯒꯤ ꯙ꯭ꯌꯥꯟ ꯃꯈꯣꯏꯅ ꯅꯤꯡꯂꯤꯕ ꯈꯜꯂꯤꯕ ꯄꯨꯝꯅꯃꯛ ꯊꯨꯒꯥꯏꯔꯨ ꯃꯗꯨ ꯅꯠꯇ꯭ꯔꯕꯗꯤ ꯂꯩꯅꯤꯡꯊꯧ ꯁꯣꯔꯥꯔꯦꯟ ꯀꯧꯕ ꯑꯩꯍꯥꯛ ꯑꯁꯤ ꯂꯩꯔꯤ ꯍꯥꯏꯕꯁꯤ ꯃꯈꯣꯏꯅ ꯀꯥꯎꯈꯤꯗꯨꯅ ꯍꯔꯤ ꯚꯛꯇꯗ ꯄꯨꯛꯅꯤꯡ ꯆꯪꯈꯤꯗꯨꯅ ꯂꯩꯈ꯭ꯔꯦ ꯑꯩꯒꯤ ꯃꯤꯡꯆꯠ ꯑꯁꯤ ꯅꯣꯡꯃ ꯅꯣꯡꯃꯒꯤ ꯃꯌꯦꯡ ꯇꯥꯔꯛꯂꯦ ꯍꯥꯏꯔꯛꯈꯤ ꯁꯣꯔꯥꯔꯦꯟ ꯀꯧꯕ ꯂꯩꯅꯤꯡꯊꯧ ꯃꯥꯒꯤ ꯌꯥꯊꯪ ꯄꯨꯔꯗꯨꯅ ꯑꯩꯍꯥꯛ ꯃꯔꯇꯗ ꯊꯨꯡꯂꯔꯦ ꯑꯩꯅ ꯑꯍꯥꯟꯕꯗ ꯁꯥꯗꯨ ꯂꯝꯕꯣꯏꯕꯁꯤꯡꯅ ꯂꯥꯏꯅꯤꯡꯗꯨꯅ ꯂꯩꯔꯤꯕ ꯃꯐꯝꯁꯤꯡꯗ ꯆꯠꯇꯨꯅ ꯃꯈꯣꯏꯒꯤ ꯙ꯭ꯌꯥꯟ ꯇꯣꯞ ꯄꯨꯝꯅꯃꯛ ꯊꯨꯒꯥꯏꯗꯨꯅ ꯃꯈꯣꯏ ꯈꯨꯗꯤꯡꯃꯛ ꯑꯩꯒꯤ ꯐꯖꯕ ꯏꯌꯣꯡ ꯏꯇꯧ ꯁꯛꯐꯝ ꯃꯨꯔꯇꯤ ꯌꯦꯡꯖꯔꯒ ꯅꯤꯡꯂꯤꯕ ꯃꯕꯨꯡꯉꯣꯁꯤꯡꯒꯤ ꯅꯥꯝ ꯁꯣꯟꯒꯅꯤ ꯍꯥꯏꯕ ꯀꯥꯎꯈꯤꯗꯨꯅ ꯑꯩꯒꯤ ꯐꯖꯕ ꯁꯕꯥꯟꯗ ꯂꯨꯞꯈꯤꯗꯨꯅ ꯑꯩꯕꯨ ꯃꯅꯥꯛꯇꯒꯤ ꯍꯦꯟꯗꯣꯛꯅꯤꯡꯈꯤꯗꯦ ꯑꯁꯨꯝꯅ ꯇꯧꯔꯛꯄ ꯑꯁꯤꯗ ꯅꯣꯡꯃꯗꯤ ꯁꯥꯗꯨ ꯂꯝꯕꯣꯏꯕ ꯇꯥꯁꯤꯔꯥ ꯀꯧꯕ ꯑꯗꯨꯒꯤ ꯅꯥꯛꯇ ꯊꯨꯡꯂꯨꯔꯦ ꯑꯩꯅ ꯃꯥꯒꯤ ꯙ꯭ꯌꯥꯟ ꯊꯨꯒꯥꯏꯅꯕꯅꯤ ꯈꯟꯗꯨꯅ ꯈꯨꯠꯇ ꯁꯤꯔꯤꯕ ꯇꯥꯟ ꯈꯣꯡꯗ ꯁꯤꯔꯤꯕ ꯈꯣꯡꯖꯤ ꯄꯨꯝꯅꯃꯛꯀꯤ ꯃꯈꯣꯟ ꯇꯥꯍꯟꯗꯨꯅ ꯃꯥꯒꯤ ꯅꯤꯡꯂꯤꯕ ꯇꯣꯞ ꯁꯛꯇꯤ ꯑꯗꯨ ꯊꯨꯒꯥꯏꯅꯕ ꯍꯣꯠꯅꯕꯗ ꯁꯥꯗꯨ ꯑꯗꯨꯗꯤ ꯊꯣꯏꯅ ꯍꯦꯟꯅ ꯁꯣꯜꯂꯤꯕ ꯅꯥꯝ ꯑꯗꯨꯗ ꯄꯨꯛꯅꯤꯡ ꯆꯪꯗꯨꯅ ꯂꯩꯈꯤ ꯃꯨꯅꯤ ꯑꯁꯤꯅ ꯃꯥꯒꯤ ꯇꯧꯒꯗꯕ ꯃꯊꯧ ꯄꯨꯝꯅꯃꯛ ꯅꯤꯡꯊꯤꯅ ꯆꯠꯊꯔꯕ ꯃꯇꯨꯡꯗ ꯃꯃꯤꯠ ꯄꯥꯡꯊꯣꯛꯇꯨꯅ ꯑꯩꯕꯨ ꯃꯨꯟꯅ ꯌꯦꯡꯂꯒ ꯃꯈꯨꯠ ꯂꯣꯟꯅꯗꯨꯅ ꯍꯥꯏꯔꯛꯈꯤ ꯇꯥꯛꯄꯤꯌꯨ ꯍꯦ ꯏꯃꯥ ꯅꯍꯥꯛꯅ ꯀꯔꯤ ꯃꯔꯝꯒꯤꯗꯃꯛ ꯇꯣꯜꯂꯕ ꯑꯩꯒꯤ ꯅꯥꯛꯇ ꯂꯦꯡꯕꯤꯔꯛꯄꯅꯣ ꯅꯅꯥꯏ ꯑꯩꯍꯥꯛꯇꯤ ꯇꯣꯟꯕꯗꯒꯤ ꯇꯣꯜꯂꯕ ꯃꯄꯨ ꯃꯥꯒꯤ ꯅꯥꯝ ꯁꯣꯟꯖꯗꯨꯅ ꯍꯤꯡꯖꯔꯤꯕ ꯑꯩꯍꯥꯛꯅꯤ ꯅꯪꯒꯤ ꯅꯐꯝꯗ ꯑꯩꯅ ꯀꯠꯆꯒꯗꯕ ꯑꯩꯒꯤꯅꯤ ꯍꯥꯏꯕ ꯄꯣꯠ ꯑꯃꯠꯇ ꯂꯩꯖꯗꯦ ꯄꯨꯝꯅꯃꯛ ꯑꯩꯅ ꯍꯔꯤ ꯃꯥꯒꯤ ꯃꯐꯝꯗ ꯀꯠꯆꯈ꯭ꯔꯕꯅꯤ ꯑꯗꯨꯅ ꯏꯃꯥ ꯅꯍꯥꯛꯅ ꯃꯄꯨ ꯃꯥꯒꯤ ꯃꯐꯝꯗꯒꯤ ꯄꯥꯝꯕꯤꯕ ꯄꯣꯠꯁꯛ ꯌꯥꯎꯕꯤꯔꯕꯁꯨ ꯃꯄꯨ ꯃꯉꯣꯟꯗ ꯆꯪꯕꯤꯔꯒ ꯂꯧꯕꯤꯈꯤꯕ ꯌꯥꯒꯅꯤ ꯅꯠꯇ꯭ꯔꯕꯗꯤ ꯑꯩꯅ ꯂꯩꯔꯤꯕ ꯑꯥꯔꯁ ꯃꯁꯤꯗ ꯍꯧꯔꯤꯕ ꯂꯩꯔꯤꯕ ꯃꯤꯠꯅ ꯎꯔꯤꯕ ꯄꯨꯝꯅꯃꯛꯁꯤ ꯑꯩꯒꯤ ꯁꯔꯨꯛ ꯑꯃꯠꯇ ꯅꯠꯇꯦ ꯁꯦꯝꯕꯤꯕ ꯃꯄꯨ ꯃꯍꯥꯛꯀꯤ ꯄꯣꯠ ꯉꯥꯛꯇꯅꯤ ꯑꯩꯗꯤ ꯆꯨꯝꯅꯒꯤ ꯃꯈꯣꯏ ꯑꯁꯤꯕꯨ ꯁꯦꯟꯅꯖꯕ ꯃꯤꯁꯛ ꯑꯃꯅꯤ ꯑꯗꯨꯒ ꯇꯥꯛꯄꯤꯌꯨ ꯍꯦ ꯏꯃꯥ ꯅꯍꯥꯛꯅ ꯀꯔꯤ ꯄꯥꯝꯕꯒꯤꯗꯃꯛ ꯇꯣꯜꯂꯕ ꯑꯩꯒꯤ ꯅꯥꯛꯇ ꯂꯥꯛꯄꯤꯗꯨꯅ ꯄꯥꯎꯖꯦꯜ ꯄꯤꯕꯤꯔꯤꯕꯅꯣ ꯑꯁꯦꯡꯕ ꯑꯗꯨꯃꯇꯪ ꯇꯥꯛꯄꯤꯗꯨꯅ ꯃꯇꯝ ꯑꯃꯨꯛ ꯃꯥꯡꯍꯟꯕꯤꯔꯒꯅꯨ ꯑꯩꯍꯥꯛ ꯅꯥꯝ ꯁꯣꯟꯕꯒꯤ ꯃꯇꯝ ꯑꯃꯨꯛ ꯑꯣꯏꯔꯛꯂꯦ ꯑꯁꯨꯝꯅ ꯃꯨꯅꯤꯅ ꯍꯥꯏꯖꯔꯛꯄ ꯋꯥꯐꯝ ꯑꯗꯨꯕꯨ ꯑꯩꯅ ꯊꯣꯏꯅ ꯇꯥꯔꯨꯕ ꯇꯧꯗꯅ ꯑꯩꯁꯨ ꯃꯄꯨ ꯑꯃꯒꯤ ꯊꯧꯗꯥ ꯄꯨꯗꯨꯅ ꯂꯥꯛꯂꯤꯕꯅꯤ ꯈꯟꯗꯨꯅ ꯑꯩꯒꯤ ꯑꯄꯥꯝꯕ ꯄꯨꯝꯅꯃꯛ ꯃꯐꯝꯗ ꯂꯣꯏꯅ ꯍꯥꯏꯔꯦ ꯋꯥꯐꯝꯁꯤꯡꯗꯨ ꯇꯥꯔꯒ ꯃꯨꯅꯤ ꯑꯗꯨꯅ ꯃꯃꯤꯠꯇꯒꯤ ꯄꯤꯔꯥꯡ ꯁꯤꯟꯊꯔꯗꯨꯅ ꯃꯈꯨꯠ ꯑꯅꯤ ꯂꯣꯟꯅꯖꯔꯒ ꯏꯐꯝꯗ ꯈꯨꯔꯨꯝꯗꯨꯅ ꯍꯥꯏꯖꯔꯛꯈꯤ ꯍꯦ ꯏꯃꯥ ꯃꯌꯥꯒꯤ ꯂꯩꯔꯦꯝꯕꯤ ꯅꯍꯥꯛꯀꯤ ꯀꯜꯂꯕ ꯗꯁꯥꯅ ꯄꯨꯝꯅꯃꯛ ꯃꯥꯡꯍꯟꯕꯤꯒꯦ ꯍꯥꯏꯅ ꯈꯟꯕꯤꯒꯅꯨ ꯄꯨꯝꯅꯃꯛꯁꯤ ꯃꯄꯨ ꯑꯃꯠꯇꯒꯤ ꯏꯁꯥꯗꯒꯤ ꯑꯣꯏꯈꯤꯕꯅꯤ ꯂꯥꯏꯖ ꯏꯌꯥꯏꯗ ꯍꯧꯔꯤꯕ ꯊꯝꯕꯥꯜ ꯑꯗꯨ ꯃꯁꯥꯗ ꯌꯣꯝꯂꯤꯕ ꯃꯅꯥ ꯑꯗꯨ 9 ꯊꯝꯕꯥꯜꯒꯤ ꯃꯅꯨꯡꯗ ꯊꯝꯆꯦꯠ ꯍꯥꯏꯕꯗꯨ ꯌꯥꯎꯔꯤꯕꯅꯤ ꯊꯝꯆꯦꯠ ꯑꯗꯨꯒꯤ ꯃꯅꯨꯡꯗ ꯃꯔꯨ ꯀꯌꯥ ꯄꯥꯜꯂꯤꯕꯅꯤ ꯊꯝꯆꯦꯠ ꯃꯔꯨꯒꯤ ꯃꯅꯨꯡꯗ ꯄꯤꯛꯂꯕ ꯑꯁꯪꯕ ꯃꯌꯣꯝ ꯑꯃ ꯌꯥꯎꯔꯤꯕꯗꯨ ꯃꯄꯨ ꯃꯥꯒꯤ ꯁꯛꯇꯝꯕꯨ ꯎꯠꯂꯤꯕꯅꯤ ꯃꯔꯨꯁꯤꯡ ꯑꯗꯨꯅ ꯂꯥꯏꯖ ꯏꯔꯣꯟꯅꯨꯡꯗ ꯇꯥꯈ꯭ꯔꯒ ꯑꯃꯨꯛ ꯍꯟꯅ ꯊꯝꯕꯧ ꯍꯩꯔꯨꯒꯤ ꯃꯁꯛ ꯂꯧꯔꯒ ꯄꯥꯝꯕꯤ ꯑꯣꯏꯅ ꯑꯃꯨꯛ ꯑꯣꯏꯔꯤꯕꯅꯤ ꯑꯁꯨꯝꯅ ꯃꯥꯡ ꯐꯗ꯭ꯔꯕ ꯇꯥꯏꯕꯪꯒꯤ ꯂꯤꯂꯥꯕꯨ ꯃꯄꯨ ꯃꯥꯅ ꯍꯟꯅ ꯍꯟꯅ ꯁꯥꯟꯅꯔꯤꯕꯅꯤ ꯑꯗꯨꯒ ꯊꯝꯕꯥꯜꯒꯤ ꯂꯩꯅꯥꯁꯤꯡꯅ ꯂꯤꯁꯤꯜꯂꯛꯇꯨꯅ ꯂꯩꯀꯥꯁꯤꯡꯅ ꯀꯦꯟꯗꯨꯅ ꯂꯥꯏꯖ ꯏꯌꯥꯏꯊꯛꯇ ꯇꯥꯎꯔꯤꯕꯗꯨ ꯍꯅꯨꯒꯤ ꯃꯇꯝ ꯑꯣꯏꯔꯛꯇꯨꯅ ꯍꯛꯆꯥꯡꯅ ꯃꯥꯂꯦꯝꯗ ꯇꯤꯜꯂꯝꯗꯥꯏꯅꯤ ꯍꯥꯏꯅ ꯇꯥꯛꯂꯤꯕꯅꯤ ꯑꯗꯨꯅ ꯍꯟꯅ ꯍꯟꯅ ꯁꯤꯔꯕꯁꯨ ꯍꯟꯅ ꯍꯟꯅ ꯄꯣꯛꯇꯨꯅ ꯃꯄꯨ ꯃꯥꯒꯤ ꯅꯥꯝꯕꯨ ꯁꯣꯟꯖꯗꯨꯅ ꯄꯣꯛꯄꯒꯤ ꯁꯤꯟꯊꯥ ꯄꯥꯡꯊꯣꯛꯄꯤꯌꯨ ꯃꯁꯤꯅ ꯑꯩꯒꯤ ꯑꯔꯣꯏꯕ ꯅꯐꯝꯗ ꯍꯥꯏꯒꯗꯕ ꯋꯥꯍꯩꯅꯤ ꯃꯁꯤ ꯍꯥꯏꯔꯒ ꯃꯨꯅꯤ ꯑꯗꯨ ꯑꯃꯨꯛ ꯍꯟꯅ ꯃꯃꯤꯠ ꯎꯏꯁꯤꯟꯗꯨꯅ ꯅꯥꯝ ꯁꯣꯟꯕ ꯍꯧꯈ꯭ꯔꯦ ꯑꯩꯒꯤ ꯋꯥꯗꯨ ꯊꯣꯏꯅ ꯇꯥꯈꯤꯗ꯭ꯔꯦ ꯃꯍꯥꯛ ꯃꯃꯤꯠꯇꯒꯤ ꯃꯄꯤꯗꯤ ꯑꯔꯛꯄ ꯂꯩꯇꯅ ꯁꯤꯟꯊꯔꯝꯃꯤ ꯑꯩꯅ ꯑꯅꯝ ꯀꯟꯗꯨꯅ ꯃꯥꯒꯤ ꯃꯅꯥꯛꯇ ꯂꯩꯗꯨꯅ ꯖꯒꯣꯏ ꯁꯥꯕ ꯍꯧꯔꯛꯂꯦ ꯄꯨꯡ ꯌꯥꯎꯗꯕ ꯖꯒꯣꯏ ꯑꯗꯨ ꯈꯨꯠꯀꯤ ꯇꯥꯟ ꯑꯃꯗꯤ ꯈꯣꯡꯒꯤ ꯈꯣꯡꯖꯤꯒꯤ ꯃꯈꯣꯜꯅ ꯑꯉꯛꯄ ꯃꯑꯣꯡꯗ ꯑꯩꯁꯨ ꯖꯒꯣꯏ ꯑꯗꯨ ꯁꯥꯔꯦ ꯑꯗꯨꯕꯨ ꯃꯨꯅꯤ ꯑꯗꯨꯗꯤ ꯃꯃꯤꯠ ꯄꯥꯡꯗꯦ ꯃꯥꯒꯤ ꯑꯅꯤꯡꯕꯗꯨ ꯑꯗꯨꯝ ꯇꯧꯗꯨꯅ ꯂꯩꯔꯦ ꯑꯩꯁꯨ ꯉꯝꯂꯕꯗꯤ ꯃꯥꯒꯤ ꯙ꯭ꯌꯥꯟ ꯑꯗꯨ ꯊꯨꯒꯥꯏꯔꯒ ꯃꯥꯕꯨ ꯖꯣꯏ ꯇꯧꯒꯦ ꯈꯟꯗꯨꯅ ꯖꯒꯣꯏꯗꯨ ꯂꯦꯞꯇꯅ ꯁꯥꯔꯦ ꯃꯗꯨꯗ ꯏꯈꯣꯡ ꯑꯅꯤ ꯏꯈꯨꯠ ꯑꯅꯤ ꯑꯁꯤ ꯏ ꯊꯣꯛꯇꯨꯅ ꯂꯩꯃꯥꯏꯗ ꯁꯤꯟ ꯊꯨꯡꯅ ꯏꯅ ꯆꯣꯏꯅ ꯇꯥꯔꯦ ꯃꯗꯨ ꯐꯥꯎꯕꯗ ꯃꯨꯅꯤ ꯃꯃꯤꯠ ꯄꯥꯡꯈꯤꯗ꯭ꯔꯤ ꯑꯩꯍꯥꯛ ꯋꯥꯃꯜꯂꯛꯇꯨꯅ ꯂꯩꯃꯥꯏ ꯊꯛꯇ ꯋꯥꯟꯊꯗꯨꯅ ꯇꯥꯔꯦ
ꯑꯩꯅ ꯃꯇꯝ ꯈꯔ ꯋꯥꯟꯊꯔꯤꯉꯩ ꯃꯇꯝ ꯑꯗꯨꯗ ꯃꯨꯅꯤ ꯑꯗꯨ ꯃꯥꯒꯤ ꯂꯥꯏ ꯅꯤꯡꯕ ꯂꯣꯏꯔꯗꯨꯅ ꯍꯧꯒꯠꯂꯛꯂꯤ ꯑꯗꯨꯒ ꯑꯩꯅ ꯇꯧꯔꯝꯂꯤꯕ ꯑꯗꯨ ꯃꯨꯟꯅ ꯌꯦꯡꯂꯗꯨꯅ ꯂꯩꯔꯤ ꯍꯟꯗꯛꯃꯨꯛꯇꯤ ꯃꯨꯅꯤ ꯌꯥꯝꯅ ꯁꯥꯎꯈ꯭ꯔꯤ ꯃꯃꯤꯠ ꯑꯅꯤꯗꯨ ꯃꯩꯒꯨꯝꯅ ꯉꯥꯡꯂꯗꯨꯅ ꯑꯩꯉꯣꯟꯗ ꯃꯨꯟꯅ ꯌꯦꯡꯂꯒ ꯂꯩꯔꯤ ꯃꯍꯥꯛ ꯋꯥ ꯑꯃꯠꯇ ꯉꯥꯡꯈꯤꯗꯦ ꯃꯥꯒꯤ ꯃꯇꯧ ꯑꯗꯨ ꯎꯕꯗ ꯑꯀꯤꯕꯒꯤ ꯃꯁꯛꯅꯤ ꯑꯗꯨꯒ ꯑꯁꯨꯝꯅ ꯍꯥꯏꯔꯛꯈꯤ ꯍꯧꯖꯤꯛꯇꯤ ꯅꯪꯅ ꯄꯥꯝꯖꯔꯤꯕꯗꯨ ꯑꯩꯅ ꯁꯣꯏꯗꯅ ꯄꯤꯕꯤꯔꯒꯅꯤ ꯊꯣꯏꯅ ꯋꯥꯔꯨꯔꯒꯅꯨ ꯑꯩꯅ ꯄꯤꯒꯗꯧꯔꯤꯕꯁꯤ ꯑꯩꯅ ꯄꯥꯝꯗꯨꯅ ꯄꯤꯕ ꯅꯠꯇꯦ ꯅꯍꯥꯛ ꯅꯁꯥꯅ ꯄꯥꯝꯖꯔꯤꯕ ꯑꯗꯨꯃꯛ ꯑꯩꯅ ꯅꯐꯝꯗ ꯄꯤꯗ꯭ꯔꯕꯗꯤ ꯃꯄꯨ ꯃꯥꯅ ꯑꯩꯉꯣꯟꯗ ꯁꯥꯎꯔꯒꯅꯤ ꯍꯥꯏꯔꯛꯈꯤ ꯃꯨꯅꯤ ꯑꯗꯨꯒꯤ ꯋꯥꯗꯨ ꯇꯥꯔꯒ ꯑꯩꯍꯥꯛ ꯌꯥꯝꯅ ꯍꯔꯥꯎꯖꯔꯤ ꯑꯩꯅ ꯈꯜꯂꯤ ꯖꯤꯕꯁꯤꯡꯅ ꯍꯣꯠꯄꯨ ꯍꯣꯠꯅꯔꯕꯗꯤ ꯁꯣꯏꯗꯅ ꯐꯪꯏ ꯍꯥꯏꯕꯗꯨ ꯁꯣꯏꯗ꯭ꯔꯦ ꯃꯨꯅꯤ ꯑꯁꯤ ꯑꯩꯒꯤ ꯍꯣꯠꯅꯖꯃꯟꯒꯤ ꯃꯍꯩꯅ ꯑꯩꯅ ꯃꯥꯕꯨ ꯖꯣꯏ ꯇꯧꯕ ꯉꯝꯖꯕꯗ ꯑꯩ ꯄꯦꯜꯂꯦ ꯑꯩꯒꯤ ꯈꯨꯠꯀꯤ ꯇꯥꯟ ꯑꯃꯗꯤ ꯈꯣꯡꯒꯤ ꯈꯣꯡꯖꯤꯒꯤ ꯃꯈꯣꯟꯗ ꯃꯍꯥꯛꯀꯤ ꯊꯃꯣꯏꯕꯨ ꯖꯣꯏ ꯇꯧꯕ ꯉꯝꯂꯕꯅꯤ ꯈꯟꯗꯨꯅ ꯅꯨꯡꯉꯥꯏꯅ ꯑꯩꯅ ꯃꯣꯃꯟ ꯇꯧꯖꯔꯒ ꯃꯨꯅꯤꯗꯦꯕꯗ ꯈꯨꯔꯨꯝꯖꯔꯗꯨꯅ ꯅꯅꯥꯏ ꯑꯩꯅ ꯅꯤꯡꯖꯔꯤꯕ ꯑꯁꯤ ꯊꯨꯡꯍꯟꯕꯤꯌꯨ ꯍꯥꯏꯅ ꯅꯨꯡꯁꯤꯅ ꯅꯤꯖꯔꯛꯈꯤ ꯑꯩꯒꯤ ꯋꯥꯗꯨ ꯇꯥꯔꯒ ꯃꯨꯅꯤ ꯑꯗꯨꯅ ꯄꯦꯜꯂꯦ ꯅꯪꯒꯤ ꯑꯄꯥꯝꯕ ꯑꯅꯤꯡꯕꯗꯨꯃꯛ ꯑꯩꯅ ꯅꯐꯝꯗ ꯄꯤꯔꯒꯅꯤ ꯑꯩꯅ ꯃꯨꯟꯅ ꯌꯦꯡꯕꯗ ꯅꯍꯥꯛ ꯃꯄꯨ ꯑꯃꯒꯤ ꯌꯥꯊꯪ ꯄꯨꯗꯨꯅ ꯊꯕꯛ ꯑꯁꯤ ꯄꯥꯡꯊꯣꯛꯅꯕ ꯍꯣꯠꯅꯕꯅꯤ ꯑꯗꯨꯅ ꯑꯩꯅ ꯅꯪꯉꯣꯟꯗ ꯑꯍꯥꯟꯕꯗ ꯄꯤꯒꯗꯕ ꯃꯅꯥ ꯑꯁꯤ ꯅꯪꯕꯨ ꯁꯦꯝꯕꯤꯔꯛꯏꯕ ꯏꯟꯁꯤꯜꯂꯛꯏꯕ ꯃꯄꯨ ꯑꯗꯨꯒꯤ ꯃꯁꯥꯗꯨ ꯖꯔꯥ ꯄꯥꯟꯕ ꯑꯣꯏꯔꯁꯅꯨ ꯑꯗꯨꯒ ꯅꯍꯥꯛꯅ ꯑꯆꯨꯝꯕ ꯃꯁꯛ ꯈꯪꯗꯕꯤ ꯅꯍꯥꯛꯅ ꯅꯤꯡꯂꯤꯕ ꯑꯗꯨꯅ ꯑꯆꯨꯝꯕꯅꯤ ꯈꯟꯗꯨꯅ ꯂꯩꯈꯤꯕꯅ ꯃꯤꯒꯤ ꯋꯥꯈꯜ ꯆꯦꯟꯗꯦ ꯁꯥꯒꯤ ꯄꯨꯛꯆꯦꯜ ꯆꯦꯜꯂꯤ ꯑꯗꯨꯅ ꯅꯍꯥꯛ ꯑꯍꯥꯟꯕꯗ ꯅꯣꯡꯒꯧꯕꯤ ꯀꯧꯕꯤ ꯎꯆꯦꯛ ꯑꯗꯨ ꯑꯣꯏꯅ ꯄꯣꯛꯂꯨꯔꯣ ꯑꯗꯨꯒꯤ ꯃꯇꯨꯡꯗ ꯅꯍꯥꯛ ꯁꯒꯣꯜ ꯇꯪꯈꯥꯏ ꯃꯤ ꯇꯪꯈꯥꯏ ꯍꯥꯏꯕꯗꯤ ꯑꯌꯨꯛ ꯅꯨꯡꯊꯤꯜꯒꯤ ꯃꯇꯝꯗ ꯁꯒꯣꯜ ꯑꯣꯜꯂꯨ ꯑꯗꯨꯒ ꯑꯍꯤꯡꯒꯤ ꯃꯇꯝꯗ ꯃꯤ ꯀꯅꯥ ꯁꯣꯛꯇꯕ ꯄꯨꯈ꯭ꯔꯤ ꯑꯃꯗ ꯆꯣꯡꯊꯔꯒ ꯃꯤ ꯑꯣꯟꯗꯨꯅ ꯅꯪꯅ ꯇꯧꯖꯈꯤꯕ ꯅꯔꯥꯟ ꯑꯗꯨ ꯅꯤꯡꯁꯤꯡꯗꯨꯅ ꯂꯩꯌꯨ ꯍꯥꯏꯅ ꯕꯣꯔ ꯄꯤꯔꯦ ꯃꯨꯅꯤꯒꯤ ꯕꯣꯔꯗꯨ ꯃꯥꯅ ꯅꯤꯡꯂꯤꯕꯗꯨꯒ ꯑꯣꯟꯅꯅ ꯄꯤꯔꯛꯄ ꯑꯗꯨꯗ ꯑꯞꯁꯔꯥ ꯂꯥꯏ ꯅꯨꯄꯤ ꯑꯗꯨ ꯉꯛꯄꯅ ꯊꯦꯡꯈ꯭ꯔꯦ ꯃꯥꯅ ꯃꯨꯅꯤꯒꯤ ꯃꯈꯣꯡ ꯀꯣꯜꯂꯗꯨꯅ ꯍꯥꯏꯖꯔꯛꯈꯤ ꯃꯨꯅꯤꯗꯦꯕ ꯅꯅꯥꯏ ꯑꯩꯗꯤ ꯃꯥꯡꯖꯕ ꯇꯥꯔꯦ ꯃꯨꯅꯤꯗꯦꯕꯅ ꯑꯩꯒꯤ ꯗꯣꯁ ꯀꯣꯛꯆꯅꯕ ꯃꯔꯝ ꯑꯃꯠꯇꯒ ꯁꯤꯟꯕꯤꯌꯨ ꯃꯨꯅꯤꯗꯦꯕꯗꯤ ꯄꯨꯝꯅꯃꯛꯄꯨ ꯀꯣꯛꯄꯤꯕ ꯉꯝꯕꯅꯤ ꯍꯥꯏꯔꯛꯈꯤ ꯃꯨꯅꯤ ꯑꯗꯨꯅ ꯃꯥꯒꯤ ꯋꯥꯗꯨ ꯇꯥꯔꯒ ꯈꯜꯂꯤ ꯄꯨꯝꯅꯃꯛꯁꯤ ꯁꯦꯝꯕꯤꯕ ꯃꯄꯨ ꯃꯥꯒꯤ ꯑꯁꯥꯗꯒꯤ ꯑꯣꯏꯈꯤꯕ ꯉꯥꯛꯇꯅꯤ ꯃꯍꯥꯛꯁꯨ ꯃꯁꯤ ꯊꯣꯛꯅꯕ ꯃꯄꯨ ꯃꯥꯅ ꯄꯨꯊꯣꯛꯂꯤꯕꯅꯤ ꯑꯗꯨꯅꯗꯤ ꯃꯥꯒꯤꯁꯨ ꯀꯣꯛꯆꯅꯕ ꯃꯔꯝ ꯑꯃꯗꯤ ꯁꯤꯟꯕꯤꯗꯕ ꯌꯥꯗ꯭ꯔꯦ ꯈꯟꯗꯨꯅ ꯍꯥꯏꯔꯛꯈꯤ ꯅꯪꯕꯨ ꯏꯟꯁꯤꯜꯂꯛꯏꯕ ꯃꯄꯨ ꯑꯗꯨꯁꯨ ꯃꯁꯥ ꯈꯪꯖꯅꯕ ꯃꯁꯥ ꯐꯠꯇꯕ ꯑꯣꯏꯗꯨꯅ ꯂꯩꯔꯕꯗ ꯈꯣꯌꯨꯝ ꯂꯌꯥꯝꯅ ꯃꯈꯣꯏꯒꯤ ꯅꯤꯡꯊꯧꯅ ꯃꯁꯥ ꯐꯠꯇ꯭ꯔꯕꯗꯤ ꯂꯥꯏꯒꯤ ꯁꯚꯥ ꯃꯃꯥꯡꯗ ꯊꯣꯛꯇꯨꯅ ꯋꯥꯌꯦꯟꯕ ꯅꯨꯡꯉꯥꯏꯔꯔꯣꯏ ꯑꯗꯨꯅ ꯃꯈꯣꯏ ꯃꯌꯥꯝ ꯇꯤꯟꯗꯨꯅ ꯃꯥꯒꯤ ꯃꯁꯥ ꯐꯠꯇꯕꯁꯤꯡ ꯑꯗꯨ ꯃꯃꯤꯠ ꯑꯣꯏꯅ ꯑꯣꯜꯍꯟꯕ ꯑꯣꯏꯔꯁꯅꯨ ꯑꯗꯨꯒ ꯅꯍꯥꯛꯅ ꯅꯨꯡꯁꯤꯅ ꯊꯦꯝꯗꯨꯅ ꯃꯥꯒꯤ ꯙ꯭ꯌꯥꯟ ꯊꯨꯒꯥꯏꯗꯨꯅ ꯅꯪꯒꯤ ꯅꯈꯥ ꯄꯣꯜꯍꯟꯈ꯭ꯔꯕ ꯃꯨꯅꯤ ꯑꯍꯨꯝ ꯑꯗꯨꯅ ꯅꯪꯅ ꯅꯣꯡꯒꯧꯕꯤ ꯑꯣꯏꯅ ꯄꯣꯛꯇꯨꯅ ꯂꯩꯔꯕꯗ ꯅꯍꯥꯛꯅ ꯍꯥꯟꯅ ꯙ꯭ꯌꯥꯟ ꯊꯨꯒꯥꯏꯗꯨꯅ ꯅꯄꯨꯔꯣꯏꯕ ꯑꯣꯏꯈꯤꯕ ꯑꯗꯨꯅ ꯅꯣꯡꯒꯧꯕꯤ ꯂꯥꯕ ꯑꯣꯏꯔꯁꯅꯨ ꯑꯗꯨꯒ ꯑꯀꯣꯟꯕꯒꯤ ꯑꯍꯨꯝ ꯑꯗꯨꯅ ꯅꯈꯣꯏꯒꯤ ꯅꯆꯥ ꯑꯣꯏꯗꯨꯅ ꯁꯅꯟ ꯀꯧꯕ ꯕꯣꯟ ꯑꯗꯨꯗ ꯅꯍꯨꯝ ꯅꯀꯣꯟ ꯁꯥꯗꯨꯅ ꯂꯩꯔꯕꯗ ꯅꯣꯡꯃ ꯁꯥꯗꯥꯟꯕꯁꯤꯡꯅ ꯕꯣꯟ ꯑꯗꯨꯕꯨ ꯃꯩ ꯊꯥꯔꯛꯄ ꯃꯇꯝꯗ ꯕꯣꯟ ꯑꯗꯨ ꯃꯩꯅ ꯆꯥꯂꯛꯄꯗ ꯅꯆꯥꯁꯤꯡ ꯑꯗꯨꯅ ꯄꯤꯛꯄꯅ ꯄꯥꯏꯊꯣꯛꯄ ꯉꯝꯗ꯭ꯔꯕꯗ ꯅꯈꯣꯏ ꯄꯨꯝꯅꯃꯛ ꯃꯩꯅ ꯆꯥꯛꯇꯨꯅ ꯁꯤꯕ ꯑꯣꯏꯔꯣ ꯃꯗꯨꯗ ꯎꯆꯦꯛꯀꯤ ꯖꯥꯠꯇꯒꯤ ꯀꯣꯛꯆꯕ ꯑꯣꯏꯔꯣ ꯍꯥꯏꯅ ꯁꯥꯞ ꯑꯣꯏ ꯕꯣꯔ ꯑꯣꯏ ꯄꯤꯕꯤꯈꯤ ꯃꯗꯨꯒꯤ ꯃꯇꯨꯡꯗ ꯅꯅꯥꯏꯍꯥꯛ ꯁꯒꯣꯜ ꯑꯃꯨꯛ ꯑꯣꯏ ꯃꯤ ꯑꯃꯨꯛ ꯑꯣꯏꯕ ꯑꯁꯤꯅ ꯀꯔꯝ ꯇꯧꯔꯒ ꯀꯣꯛꯆꯒꯅꯤ ꯍꯥꯏꯔꯕꯗ ꯃꯨꯅꯤ ꯑꯗꯨꯅ ꯍꯥꯏꯔꯛꯈꯤ ꯅꯪꯅ ꯏꯐꯝꯗ ꯑꯅꯤꯔꯛ ꯍꯟꯅ ꯑꯩꯕꯨ ꯖꯣꯏ ꯇꯧꯅꯕ ꯍꯣꯠꯅꯕꯗ ꯑꯩꯅ ꯅꯪꯕు ꯁꯥꯞ ꯇꯧꯔꯨꯔꯦ ꯑꯩꯁꯨ ꯁꯥꯎꯔꯨꯔꯦ ꯑꯩꯒꯤꯁꯨ ꯏꯔꯥꯟ ꯈꯔ ꯂꯩꯈ꯭ꯔꯕ ꯃꯥꯜꯂꯦ ꯑꯗꯨꯅ ꯅꯪꯒꯤ ꯄꯥꯞ ꯑꯁꯤꯗ ꯑꯩꯁꯨ ꯆꯦꯟꯅꯔꯤ ꯑꯗꯨꯅ ꯅꯪꯒꯤ ꯅꯐꯝꯗ ꯑꯩꯅ ꯄꯤꯈꯤꯕ ꯑꯃꯗꯤ ꯅꯍꯥꯛꯅ ꯍꯟꯕ ꯅꯥꯏꯗꯅ ꯑꯩꯕꯨ ꯅꯪꯒꯤ ꯑꯣꯏꯅꯕ ꯍꯣꯠꯅꯈꯤꯕ ꯃꯔꯝ ꯑꯁꯤꯅ ꯅꯪꯒꯤ ꯄꯥꯞ ꯑꯗꯨ ꯀꯣꯛꯁꯟꯅꯕꯒꯤꯗꯃꯛꯇ ꯅꯪꯅ ꯁꯒꯣꯜ ꯇꯪꯈꯥꯏ ꯃꯤ ꯇꯪꯈꯥꯏ ꯑꯣꯟꯗꯨꯅ ꯂꯩꯔꯛꯄ ꯃꯇꯝ ꯑꯗꯨꯗ ꯑꯩꯁꯨ ꯃꯤ ꯑꯣꯏꯅ ꯄꯣꯛꯇꯨꯅ ꯅꯪꯕꯨ ꯉꯥꯏꯗꯨꯅ ꯂꯩꯔꯝꯈꯤ ꯃꯇꯝ ꯑꯗꯨꯗ ꯅꯪꯅ ꯅꯤꯡꯖꯔꯤꯕ ꯑꯗꯨ ꯊꯨꯡꯖꯗꯨꯅ ꯁꯒꯣꯜ ꯑꯣꯏꯕ ꯄꯥꯞ ꯑꯗꯨ ꯀꯣꯛꯆꯗꯨꯅ
namu taibang mi onduna taibang lila yauminasi hairamlaga muni adu mangthokre madugi tungda aihak sanan kowa bon aduda nonggobi kowi usiak oiduna pokle aihak nonggobi leisabi punamaktagi aina khwaidagi hena phajai ningthijai aduna nonggobi pakhang punamangna aibu makhoi rani oibiu haina tatna hai madu punamaktu aina yaningba mati yaukhiti nongmadi mafam ikhang khanghaudana nonggobi pakhang ama lakhi magi masang matau hongba ngangba punamakpu aina dazaraga gi thamoi asi laita pham khangdana magi naktagi hendok ningkhiti asumna magi nakta matam laiba khibikta aikoi ani leiminaduna wari kaya sanaduna leiminaraba matungda mahak aihak yum panbagi matam oiraklabada nongma mana aingonda aikoi ani hojik yum panbagi matam charakle aduna kari khali bage haina wa hawdolakhi magi wadu aina ngaiduna leirakpa kuirabani aduna aisu yare aikoi ani yanaraduna yum panminare magadusu aina ihan hana magi laining thugai bikhiba ipuroibo oikhiba muni aduni madamadudadi aina sumahakpu masak khangba ngamkhidi aduga isabusu isa khangjaba ngamkhidi usegi jata poklabi nonggobi kobi sekla aduni khanjaduna leiminakhi nonggobi kobi aikhoidi torengi singsu thakpa yaramdi singu layam amadi jiba singna puna toren tauba haktakta nonggobi kobi aikhoina irin tanbadagi toren tauba yahaudre maduda singu layamna nonggobi na khoidi torengi sing asibu thaklabadi naning pumu haina sap taukhibadagi aikoi nonggobi punamak toren dai sing thakhidribani aduna arapa mafamda pukri guha laiba yengduni sing thaknai aikoi ni sing yamna khorangba tholakpa matamda aikoi na kanna kanna ngangduna khongi aikoi na khongba targa jiba singna nungsideda marin tanduna toren tauba yahaudabadagi sing thakpa phangdaduna nong tahanbiro haiduna sorarenda haijaribani haiduna seinaribani aikoi su sangsaramani aikoi na khalli lairiba jiba punamaktige aikoi na khwaidagi hena nungaibani asumna khanduna lairakpana aihak irum koktuna isha hum tukhaire mapa aduga aikoi anina isha hum du machinjak inbiraduna nungaina lairakpa matamni isa sing aduna masa pandringaida nongmadi sanan bonadu sadan basingna mai tharakpadagi matamaduda mapa aduga aigani isa singi khanbada kapladuna wa khanarakhi mapa nag hingnaba paiduna satkhro mama oibi aidi isa singa sibu matau karamna hundoktuna satkadagi aigi haksanga sine isa singbu konsinduna maigi maisadagi kanba ngamra yenglagi ngamdraga isa singa loinana thawai asi thadokragi hairabada mapa aduna kari wabu kaubagi bema nahak tumna thwai hingnaba paiduna satkhro isa singa si aina konduna thawai asi mangmina khragi hairakhi magi wadu taraga isa hum adubu yenglaga aikoi ani kaminare matamaduda kana sakliba mayaduna aikoi gi kon sariba mafam adu yausilaktuna sakpa horaklabada apikpa isa hum aduna ima maigi mai sak khangba ngamdri karam tawgadoribano haina kappa horakle madu uraga aina isa nungsibagi maina khangba ngamdaduna makoi ahumbu isa si tingthoktuna khanduna thamle aigi maong adu uraga mapa oiriba mahaksu paisilaktuna isa singaloina na aikoi mayambu magi masaduna khanduna thamle adu moinamak bon adu tumna salakpa mai oibana aikoi anigi isa sing adu maina tumna saktuna aikoi animak laimai thakta tare isa ahumdusu sagliba mai aduna sakhiduna sire aihakti isa sing adugi nungsibagi maisakna siba ngamdaduna leirabada mamai thangda isa singe khongba makona mata takhidrabada aihaksu sire aina hek sibaga numit tadriba phawba sagol onduna leire numit hek takhibaga sagol olabai hangna ising kadai de leibage thirakpada ibungo gini hairiba pukri asi thengnaduna
ꯄꯨꯈ꯭ꯔꯤ ꯑꯁꯤꯒꯤ ꯏꯁꯤꯡꯗ ꯆꯣꯡꯊꯗꯨꯅ ꯃꯩꯁꯥ ꯅꯦꯝꯕ꯭ꯔꯥ ꯌꯦꯡꯕꯗ ꯑꯩꯍꯥꯛ ꯑꯁꯤ ꯑꯣꯜꯂꯤꯕ ꯅꯨꯄꯤ ꯑꯁꯤ ꯑꯣꯟꯗꯨꯅ ꯑꯍꯤꯡ ꯑꯗꯨꯃ ꯄꯨꯈ꯭ꯔꯤ ꯃꯄꯥꯟ ꯑꯁꯤꯗ ꯑꯗꯨꯝ ꯂꯩꯔꯦ꯫ ꯅꯣꯡ ꯍꯦꯛ ꯉꯥꯟꯕꯒ ꯑꯩꯍꯥꯛ ꯁꯒꯣꯜ ꯑꯣꯟꯗꯨꯅ ꯄꯥꯏꯔꯒ ꯏꯄꯨꯛ ꯊꯟꯒꯗꯕ ꯁꯖꯤꯛ ꯑꯐꯕ ꯂꯩꯕ ꯃꯐꯝꯗ ꯇꯥꯗꯨꯅ ꯁꯖꯤꯛ ꯆꯥꯗꯨꯅ ꯂꯩ꯫ ꯑꯁꯨꯝꯅ ꯂꯩꯔꯛꯄꯅ ꯍꯧꯖꯤꯛꯇꯤ ꯏꯕꯨꯡꯉꯣꯅ ꯑꯩꯒꯤ ꯈ꯭ꯋꯥꯡꯗ ꯀꯣꯟꯗꯨꯅ ꯐꯥꯕꯤꯔꯕꯅꯤꯅ ꯑꯩꯍꯥꯛ ꯑꯃꯨꯛ ꯍꯟꯅ ꯁꯒꯣꯜ ꯑꯣꯟꯕ ꯌꯥꯔꯔꯣꯏ꯫ ꯑꯣꯏꯔꯤꯕ ꯅꯨꯄꯤ ꯂꯩꯁꯥꯕꯤ ꯑꯁꯤ ꯑꯣꯟꯗꯨꯅ ꯂꯩꯔꯒꯅꯤ꯫ ꯑꯗꯨꯅ ꯏꯕꯨꯡꯉꯣꯅ ꯋꯥꯁꯛ ꯄꯤꯈꯤꯕ ꯏꯁꯤꯡ ꯅꯩꯈꯥꯏꯔꯤꯕꯁꯤ ꯅꯤꯄꯥ ꯑꯣꯏꯔꯒꯅ ꯃꯊ꯭ꯋꯥꯏ ꯂꯧꯒꯅꯤ, ꯅꯨꯄꯤ ꯑꯣꯏꯔꯒꯅ ꯇꯥꯂꯣꯏꯁꯤꯡꯗ ꯆꯟꯒꯅꯤ꯫ ꯑꯩꯈꯣꯏ ꯑꯅꯤ ꯂꯨꯍꯣꯡꯗꯨꯅ ꯂꯩꯔꯒ ꯅꯨꯃꯤꯠ ꯂꯩꯔꯤꯉꯩꯗ ꯏꯃꯥꯒꯤ ꯅꯥꯛꯇ ꯆꯠꯇꯨꯅ ꯏꯃꯥꯕు ꯈꯨꯔꯨꯝꯖꯔꯨꯁꯤ ꯍꯥꯏꯔꯛꯈꯤ꯫ ꯋꯥꯗꯨ ꯇꯥꯕꯗ ꯅꯨꯄꯤ ꯑꯗꯨꯒꯤ ꯊꯃꯣꯏꯗꯨ ꯌꯥꯝꯅ ꯍꯔꯥꯎꯔꯝꯃꯤ꯫ ꯑꯁꯨꯝꯅ ꯅꯨꯄꯤ ꯑꯁꯤ ꯃꯁꯥ ꯁꯦꯡꯗꯣꯛꯇꯨꯅ ꯅꯨꯄꯥ ꯑꯗꯨꯒꯤ ꯆꯥꯛꯌꯣꯝ ꯑꯗꯨꯗꯒꯤ ꯃꯈꯣꯏ ꯑꯅꯤꯒꯤ ꯆꯥꯛꯂꯨꯛ ꯁꯦꯝꯗꯨꯅ ꯆꯥꯃꯤꯟꯅꯔꯦ꯫ ꯃꯗꯨꯒꯤ ꯇꯨꯡꯗ ꯍꯧꯔꯤꯕ ꯂꯩꯁꯤꯡ ꯑꯗꯨ ꯍꯦꯛꯇꯨꯅ ꯂꯩ ꯄꯔꯦꯡ ꯑꯅꯤ ꯁꯦꯝꯂꯗꯨꯅ ꯃꯈꯣꯏ ꯑꯅꯤ ꯂꯨꯍꯣꯡꯂꯦ꯫ ꯅꯨꯃꯤꯗꯥꯡ ꯋꯥꯏꯔꯝ ꯌꯧꯔꯛꯂꯕꯗ ꯃꯈꯣꯏ ꯑꯅꯤ ꯃꯌꯨꯝꯗ ꯂꯥꯛꯂꯦ꯫ ꯃꯗꯨꯗ ꯃꯃꯥ ꯑꯗꯨꯅ ꯅꯨꯄꯤ ꯑꯗꯨꯕꯨ ꯎꯖꯔꯕꯗ ꯌꯥꯝꯅ ꯑꯉꯛꯄ ꯐꯥꯎꯈꯤ꯫ ꯃꯍꯥꯛꯅ ꯈꯟꯈꯤ, ꯅꯨꯄꯤ ꯑꯁꯤꯗꯤ ꯃꯥꯒꯨꯝꯅ ꯐꯖꯕ ꯑꯃꯗꯤ ꯃꯒꯨꯟ ꯂꯩꯕ ꯅꯨꯄꯤ ꯑꯃꯠꯇ ꯊꯦꯡꯅꯈꯤꯗ꯭ꯔꯤ꯫ ꯃꯍꯥꯛ ꯑꯁꯤ ꯃꯤꯑꯣꯏꯕ ꯃꯥꯟꯗꯦ, ꯂꯥꯏ ꯑꯃꯅ ꯂꯥꯡꯑꯣꯟꯕ ꯁꯣꯏꯗꯅ ꯑꯣꯏꯒꯅꯤ ꯍꯥꯏꯅ ꯃꯄꯨꯛꯅꯤꯡ ꯑꯗꯨꯗ ꯌꯥꯝꯅ ꯆꯤꯡꯅꯕ ꯐꯥꯎꯈꯤ꯫ ꯑꯗꯨꯝ ꯑꯣꯏꯅꯃꯛ ꯃꯆꯥ ꯑꯗꯨꯅ ꯃꯃꯧꯅꯤ ꯍꯥꯏꯗꯨꯅ ꯄꯨꯁꯤꯜꯂꯛꯄ ꯃꯔꯝꯅ ꯃꯍꯥꯛꯅ ꯃꯩ ꯑꯣꯛꯇꯨꯅ ꯃꯃꯧ ꯑꯗꯨꯕꯨ ꯀꯣꯟꯁꯤꯟꯕꯤꯗꯨꯅ ꯏꯃꯨꯡꯗ ꯄꯨꯁꯤꯟꯈꯤ꯫ ꯃꯅꯦꯝ ꯑꯗꯨꯅ ꯃꯃꯧ ꯑꯗꯨꯒꯤ ꯃꯃꯤꯡ ꯀꯔꯤ ꯀꯧꯕꯒꯦ ꯍꯪꯂꯕꯗ ꯃꯃꯧ ꯑꯗꯨꯅ ꯃꯥꯒꯤ ꯃꯃꯤꯡꯗꯤ ꯇꯔꯪꯂꯩꯃ ꯀꯧꯏ ꯍꯥꯏꯔꯛꯈꯤ꯫ ꯃꯥꯒꯤ ꯃꯃꯤꯡꯗꯨ ꯇꯥꯔꯒ ꯃꯅꯦꯝ ꯑꯣꯏꯕꯤ ꯑꯗꯨꯅ ꯈꯜꯂꯤ, ꯃꯤꯡ ꯑꯁꯤꯃꯛꯇꯤ ꯑꯆꯝꯕ ꯃꯤꯡ ꯅꯠꯇꯦ, ꯃꯍꯥꯛꯁꯦ ꯁꯣꯏꯗꯅ ꯈꯣꯌꯨꯝ ꯂꯥꯏ ꯑꯣꯏꯒꯅꯤ ꯈꯟꯗꯨꯅ ꯃꯍꯥꯛꯄꯨ ꯌꯥꯝꯅ ꯂꯨꯅ ꯆꯥꯅ ꯇꯧꯕꯤꯗꯨꯅ ꯃꯄꯨꯛꯅꯤꯡꯗꯅ ꯏꯆꯥ ꯑꯁꯤꯕꯨ ꯀꯔꯤ ꯊꯣꯛꯂꯒꯗꯒꯦ ꯈꯟꯗꯨꯅ ꯂꯩꯈꯤ꯫ ꯃꯇꯥꯡ ꯑꯁ꯭ꯋꯥꯏꯗ ꯋꯥꯔꯤꯁꯤꯒꯤ ꯑꯍꯥꯟꯕ ꯁꯔꯨꯛ ꯂꯣꯏꯁꯤꯟꯖꯔꯦ꯫ ꯑꯅꯤꯁꯨꯕ ꯁꯔꯨꯛꯇ ꯃꯌꯥꯝꯒ ꯄꯨꯟꯅ ꯑꯃꯨꯛ ꯊꯦꯡꯅꯃꯤꯟꯅꯔꯁꯤ꯫